gamsa. Oh, ay gamsa. Chong. Phang. Ay gamsa. Chin no da tapiro oy. Oh, ai lộc thuốc kì, nắng lên một cô. Sẽ. Ado tomba, anta kang kuidre. Wala ko thuloy dong. As ay gamsa ichin ya de da. Pakang bharaga mai to bodo ikai da na hai. Adu na tragana kang sing bayaw sina hantak tiya. Sahi hum su sang khre ba kang sing da ba. Ado hantak ti saung sing ge du khali. Thaijong ma sela sala ko hantak tiya. Hoi ay gamsa. Adu di thoge ko ay gamsa. Hoi, chalo. Lai pa thong ro ko du de. Aba, se. Hayengdi Friday oikre. Punga na church at pise. Chanupi. Impanda aigi taw ma lei ne. Makoi maitai gi kari haibra. Makoi gi bambon haibudu. Makoi gi kang haibu. Yaubu lakpiu hai ne. Chanupi. Makoi gi kang haibu festival du. Kram tawbra. Kram tawbu festival loibra. As, aba, khangbi-deda. Pamon imungi, akoy na karamna adugma festival yaw chakani. As, mina thina haina ganine. Oh. Adugumba achouba festival loibra. Ekoi gi Christmas matamdasu. Ekoi na maitai macha mayam invite tawbududi. Krisu khambam thoktena. Aba, bamon imungdi aseng amang yam khaibanine. Egam chadasu aibu chingmine haiduna mapana yare khanbadagi aigonai lapthokridudi. Rirai chanupi nangna haikibadu. Apa gyan tatine? As, Krishna te apa? Ito lo, jangan sila. Kole semira lakta malida. As, jangan sila. Kaina. Nangi mo hinabi kringing daw bito. Kung swakan. Tauray. Masi sanga butulay mam dona teko. Etem butu kai lei jano. As, kay mo. Sielam te yarondri. Se, ay take. Zoom na salo. Hut lang na lay salo. Dum yoro. Yari kadai, kai shoto pirose. Fazina law ko sa law ko. Law. Haya? May opinatro. Mane, chausaw. Krira, dungaw sunabdo. Next time dadi adum na gari thawgono. Mayo phike daraga. Krisu dabrane thoibi nangsu. Maide pakang sina aibu green thongme tawse. Sopro. Dokte. Uhautre. Ai shoi kyuni. Sorry. Mi bu green takpiraga sorry ke haiba saine. As chapise. Charis lao. It's okay. Mathang de dekhar ka yega tawbiyo.
Nufa. ꯑꯩꯒ Chope. ꯆꯤꯡꯗ ꯁꯥꯠꯄꯤ ꯂꯩꯔꯥꯡ Jingjum Laija. ꯅꯪ ꯍꯦꯟꯗꯦ ꯑꯩꯅ ꯇꯥꯏ From O Butterfly. ꯄꯣꯇꯥꯁꯤꯌꯝ Heartbeat 143. ꯅꯨꯄꯥ ꯌꯥꯏ ꯊꯥꯗꯣꯏꯅ ꯂꯦꯝꯕꯗ ꯌꯥꯔꯝꯗꯕ Michelle Orsi Nufa. ꯅꯤꯄꯥ ꯐꯨꯜꯂꯣꯞ ꯊꯥꯗꯣꯏꯂꯥ It's me Lemba. ꯈꯜꯂꯨꯕꯅ ꯑꯃ ꯑꯣꯏꯔꯛꯄꯅ ꯑꯃ Kanano, Kaideno, Karidi Pamano, Kanto Tabia Nufa. ꯍꯣꯠꯅꯕꯤꯌꯨ ꯍꯣꯠꯅꯕꯤꯌꯨ ꯑꯩꯈꯣꯏꯗꯤ ꯂꯦꯝꯊꯣꯛꯆꯔꯒ ꯂꯩꯔꯒꯦ ꯑꯊꯤꯕ ꯃꯤꯒꯤ ꯆꯟꯅꯐꯝ ꯂꯩꯇꯦ ꯑꯗꯨꯅꯤ ꯑꯗꯨꯅꯗꯤ ꯂꯦꯝꯊꯣꯛꯄ ꯅꯠꯇꯅ ꯀꯩ ꯎꯄꯥꯏ ꯂꯩ ꯅꯠꯇ꯭ꯔꯅꯦ ꯔꯣꯀꯥ ꯍꯥꯏꯅꯤꯡꯕ ꯍꯥꯏꯌꯨ ꯑꯩꯈꯣꯏꯗꯤ ꯅꯣꯏ ꯅꯨꯡꯁꯤ ꯅꯤꯉꯣꯜꯁꯦ kaya ꯀꯩꯗꯧꯗꯦ ꯍꯥꯏꯔꯤꯕ Lao Nufa. Kanum Sauji. Sakam de Sarak Triba. ꯑꯗꯨꯅꯤ ꯉꯥꯏꯔꯤꯁꯦ ꯅꯪ ꯉꯁꯥꯏꯗꯣ ꯀꯃꯥꯏꯅ ꯇꯧꯔꯤꯅꯣ ꯑꯁ ꯑꯉꯥꯎꯕ ꯑꯣꯏꯒꯅꯤꯗ ꯂꯝꯕꯤ ꯑꯁꯨꯛ ꯆꯥꯎꯕꯗꯣ ꯑꯩꯒꯤ ꯅꯥꯛꯇ ꯊꯧꯖꯜꯂꯛꯏꯗꯣ ꯑꯉꯥꯎꯕ ꯅꯠꯇꯦ ꯍꯥꯏꯒꯦꯔꯥ ꯇꯣꯛꯁꯦ ꯑꯗꯨ ꯋꯥꯔꯤꯗꯣ ꯃꯥꯌꯣꯄꯤ ꯅꯪꯁꯤ ꯅꯁꯛ ꯌꯥꯝ ꯐꯖꯩ ꯃꯩꯇꯩ ꯃꯆꯥꯗꯒ ꯂꯨꯍꯣꯡꯉꯗꯤ ꯑꯃꯨꯛ ꯍꯦꯟꯅ ꯐꯖꯅꯤ ꯑꯁ ꯇꯥꯅꯤꯡꯗꯦꯗ ꯋꯥꯊꯤ ꯉꯥꯡꯒꯅꯣ ꯆꯠꯂꯁꯦ ꯑꯩꯈꯣꯏ ꯍꯦꯛ ꯂꯥꯛꯑ ꯆꯠꯈꯤꯕꯁꯤꯗꯤ ꯊꯋꯥꯏꯁꯦ ꯅꯨꯡꯉꯥꯏꯖꯗꯕ ꯇꯅꯀꯣ ꯀꯩ ꯍꯥꯏꯒꯦ Thubi Aisha Maitero. ꯃꯥꯅꯦ ꯃꯩꯇꯩꯅꯦ Kai Department the Lega. ꯖꯨꯂꯣꯖꯤꯗ Oh, Equina Mathematics. ꯑꯣ ꯑꯗꯨꯗꯤ ꯆꯠꯂꯨꯈꯤꯒꯦ ꯂꯥꯏ ꯌꯥꯝ ꯍꯩꯕ ꯃꯥꯜꯂꯤꯀꯣ ꯐꯨꯜꯂꯣꯞ ꯂꯦꯝꯕ Tanning Deko, Wachi Warem. ꯂꯣꯏꯁꯜꯂꯣꯗꯅ ꯌꯥꯔꯦ ꯆꯗꯣꯂꯣ ꯆꯋꯥꯑꯣ Hi, ma'am, Diki Zamprana. I get the Ferrari. Lumbu Lumbu Savi Shinda. Kuhiga Tilata Shu. Adumhoy. Isa Soktaba Matamda. Tungana Mazarsu. Yakunge Howie. ꯑꯁ ꯑꯗꯨꯏ ꯃꯇꯥꯡꯗ ꯅꯪꯒꯤ ꯐꯤꯁꯣꯛꯀꯤ ꯆꯥꯛꯄꯅꯤꯍꯦ ꯑꯗꯣ ꯐꯔꯦꯁꯦ ꯂꯣꯏꯁꯜꯂꯣ ꯅꯨꯄꯥ hꯧꯈ꯭ꯔꯖꯥꯠꯅꯤ ꯕꯥꯃꯣꯟ ꯑꯣꯏꯖꯅꯤꯡꯗꯦꯗ ꯁꯥꯏ ꯃꯇꯥꯡꯁꯤꯗꯤ Sergio. ꯀꯩ ꯍꯥꯏꯒꯦ ꯀꯥꯡ ꯈꯦꯆꯤ ꯄꯤꯖꯒꯦ ꯍꯥꯏꯗꯧ ꯃꯥꯜꯂꯤꯀꯣ Kenom Tayo get over. ꯅꯨꯄꯤ ꯅꯣꯏ ꯆꯪꯉꯝꯃꯣ ꯑꯩꯁꯨ ꯂꯥꯛꯑꯒꯦ ꯀꯩ ꯍꯥꯏꯒꯦ Hojiki Namanabi Mayaudo. ꯀꯔꯝꯕꯅꯣ Trap on Yaudo he. ꯑꯣ ꯃꯌꯣꯐꯤꯔꯣ Oh, my Fico bro. ꯀꯧꯕ My phone by bro. ꯑꯩꯈꯣꯏ ꯃꯔꯤꯒꯤ ꯐꯣꯟ ꯑꯃꯈꯛ ꯄꯥꯏꯌꯦ ꯄꯨꯡ ꯈꯥꯏꯗꯣꯛꯅꯔꯒ Oh, Ebigumba is Tagumadi Fighter bro. Huh, ꯑꯣꯏꯁꯨ ꯑꯣꯏꯔꯣꯏꯗꯕꯗ ꯑꯦꯐꯕꯤꯗꯤ ꯈꯪꯗꯦ ꯏꯟꯁꯇꯥꯗꯤ ꯄꯥꯏꯒꯨꯝ ꯇꯧꯕꯅꯤ I think bro. ꯃꯌꯣꯐꯤ
106 ꯅ ꯍꯥꯡꯕꯅꯤ ꯑꯣ ꯑꯣꯀꯦ ꯊꯦꯡꯛꯁ ꯑꯗꯣ ꯀꯩꯒꯤꯅꯣꯗꯣ ꯍꯪꯉꯤꯗꯦ ꯒꯝꯁꯥ ꯅꯪ ꯈꯪꯉꯔꯣꯏ ꯆꯠꯂꯒꯦꯀꯣ ꯑꯥ ꯑꯩ ꯒꯝꯁꯥ ꯑꯩꯅ ꯈꯟꯖꯔꯤꯁꯦ ꯅꯪꯅꯗꯤ ꯀꯩꯁꯨ ꯈꯟꯕꯤꯗꯦ ꯅꯤꯄꯥ ꯑꯣ ꯅꯤꯄꯥ ꯑꯣ ꯇꯥꯕ꯭ꯔꯣ ꯑꯁ ꯇꯧꯔꯤꯁꯤ ꯌꯦꯡꯉꯣꯅꯦ ꯏꯁ ꯀꯩꯅꯣ ꯇꯧꯔꯝꯃꯤꯁꯤꯅ ꯀꯔꯤ ꯋꯥꯔꯤꯅꯣ ꯅꯪꯅ ꯍꯦꯟꯗꯦ ꯑꯩꯅ ꯇꯥꯗꯦ ꯋꯥ ꯌꯥꯝ ꯐꯖꯕ ꯃꯇꯥꯡꯅꯤ ꯔꯣꯃꯥꯟꯇꯤꯛ ꯑꯁ ꯀꯣꯂꯦꯖ ꯀꯝꯇ ꯆꯠꯂꯔꯣꯏꯗ ꯒꯦꯝ ꯑꯗꯨꯝ ꯁꯥꯟꯅꯊꯣꯛꯀꯦ ꯑꯦ ꯄꯔꯤ ꯑꯩꯉꯣꯟꯗ ꯑꯉꯥꯡꯕ ꯌꯥꯎꯔꯛꯄꯅꯤꯅꯦ ꯍꯥ ꯀꯅꯥꯕ ꯑꯉꯥꯡꯕ ꯍꯥꯏꯕ ꯒ꯭ꯂꯥꯁ ꯄꯨꯊꯣꯔꯛꯀꯦ ꯂꯦꯝ ꯀꯩ ꯕ꯭ꯔꯥꯅꯣ ꯑꯉꯥꯡꯕꯅꯤ ꯀꯩꯅꯣ ꯁꯦ ꯍꯦꯔꯣ ꯄꯦꯛ ꯑꯃꯅꯤꯇꯪꯅꯦ ꯇꯛ ꯇꯛ ꯊꯥꯖꯤꯜꯂꯒꯅꯦ ꯋꯥꯔꯤ ꯇꯛꯈꯥꯏꯒꯦ ꯑꯦ ꯀꯩꯅꯣ ꯁꯤꯅ ꯆꯉꯥꯡ ꯑꯉꯥꯡꯕ ꯍꯥꯏꯗꯤ ꯆꯉꯥꯡꯅꯤ ꯑꯩꯅ ꯒ꯭ꯂꯥꯁꯁꯦ ꯋꯥꯟ ꯄꯦꯛꯀꯤ ꯄꯨꯊꯣꯔꯛꯑꯒ ꯅꯪꯅ ꯆꯉꯥꯡ ꯁꯤꯗꯤ ꯁꯤꯟ ꯊꯤꯗ꯭ꯔꯣ ꯁꯤꯗꯤ ꯔꯁꯀꯤꯠꯀ ꯇꯧꯒꯗꯕꯅꯤꯅꯦ ꯁꯤꯗꯤ ꯁꯤꯟꯗꯤ ꯊꯤꯔꯦ ꯁꯤꯗꯤ ꯍꯩꯖꯜꯂꯛꯑꯣꯁꯦ ꯆꯥꯗꯣ ꯊꯛꯑꯒ ꯋꯥꯔꯤꯁꯦ ꯄꯦꯟꯅ ꯇꯛꯈꯥꯏꯒꯦ ꯊꯛꯆꯜꯂꯣ ꯑꯁ ꯁꯥꯒꯠꯂꯨꯔꯤꯕ ꯃꯪꯂꯥꯟꯁꯤꯒ ꯊꯛꯆꯜꯂꯦꯍꯦ ꯏꯕꯣ ꯑꯩꯅ ꯈꯟꯕꯅ ꯈꯥꯇꯛ ꯇꯧꯕꯤꯗꯣ ꯑꯣꯏꯕꯣꯏ ꯅꯤꯡꯉꯕ ꯁꯤꯗꯤ ꯑꯇꯣꯝꯕꯤ ꯑꯣꯏꯔꯝꯃꯦ ꯑꯗꯨ ꯅꯤꯄꯥ ꯏꯟꯁꯇꯥꯒꯤ ꯑꯥꯏꯗꯤ ꯈꯪꯉꯦ ꯑꯗꯨꯗꯤ ꯂꯦꯝꯃꯅ ꯊꯥꯗꯣꯏꯗ ꯄꯥꯟꯖꯟꯕ ꯐꯣꯝꯂꯥꯛꯇꯣ ꯄꯥꯟꯖꯜꯂꯣꯗꯅ ꯏꯟꯁꯇꯥꯒ꯭ꯔꯥꯝ ꯆꯪꯉꯣ ꯑꯗꯨꯒꯅꯦ ꯐꯣꯂꯣꯗ ꯇꯧꯁꯜꯂꯨ ꯑꯗꯨꯒ ꯃꯦꯁꯦꯖꯇꯣ ꯅꯝ ꯑꯁ ꯑꯗꯣ ꯍꯜꯂꯛꯇꯧ ꯃꯥꯟꯗꯦ ꯅꯤꯄꯥ ꯀꯅꯥꯅꯣ ꯑꯃꯨꯛ ꯍꯪꯉꯛꯀꯅꯦꯕ ꯑꯗꯨ ꯑꯣꯏꯔꯒꯅꯅꯦ ꯅꯦꯛꯁꯤꯟꯗꯣ ꯑꯗ ꯇꯧꯁꯜꯂꯣ ꯌꯨ ꯉꯥꯎꯁꯤꯜꯂꯒꯅꯦ ꯑꯩ ꯅꯨꯡꯁꯤꯕ꯭ꯔꯥꯅ ꯅꯪꯅ ꯃꯔꯨ ꯑꯃ ꯋꯥꯔꯤꯗ ꯂꯨꯞꯄ ꯂꯩꯔꯕ ꯀꯔꯝ ꯇꯧꯔꯤ ꯍꯦꯃꯂꯤꯀꯣ ꯔꯣꯕꯤꯟꯁꯟ ꯍꯣꯏ ꯌꯥꯝ ꯂꯦꯝꯕꯅꯤ ꯃꯁꯛꯀꯁꯦ ꯐꯖꯗ꯭ꯔꯥ ꯖꯨꯡꯉꯥꯡ ꯄꯨꯊꯣꯔꯛ ꯍꯥꯏꯔꯒ ꯆꯉꯥꯡ ꯄꯨꯊꯣꯔꯛꯏ ꯖꯨꯡꯉꯥꯡ ꯍꯥꯏꯔꯒ ꯆꯉꯥꯡ ꯄꯨꯁꯤꯜꯂꯛꯇꯅ ꯆꯠꯂꯣ
ꯃꯤ ꯁꯤꯕꯗꯧꯅ ꯀꯧꯏꯗꯨꯕꯨ ꯀꯃꯥꯏꯅ ꯇꯧꯔꯤꯅꯣ? ꯍꯌꯦꯡ ꯑꯁꯅꯥꯝꯗ ꯇ꯭ꯔꯥꯏ ꯈꯦꯆꯤ ꯍꯧꯕꯗꯣ ꯑꯋꯥꯡ ꯂꯩꯀꯥꯏꯒꯤ ꯕꯨꯕꯣ ꯍꯣꯏꯗ ꯈꯔ ꯄꯤꯌꯣꯌꯦ ꯑꯩꯒꯤ ꯑꯕꯣꯛꯅ. ꯍꯣꯏ ꯄꯤꯒꯦ. ꯆꯥꯛ ꯂꯣꯏꯍꯧꯔꯕ ꯅꯣꯏꯕꯣ? ꯂꯣꯏꯍꯧꯗꯣꯔꯦ. ꯂꯥꯛꯑꯣ ꯍꯥꯏꯕꯅꯦ ꯑꯩꯒꯤ ꯑꯕꯣꯛꯅ. ꯍꯣꯏ ꯂꯥꯛꯑꯒꯦ. ꯂꯥꯛꯑꯣꯀꯣ ꯑꯩꯒꯤ ꯑꯝꯆꯥ. ꯑꯩꯒꯥꯝꯆꯥ ꯑꯩ ꯄꯨꯈꯝ ꯊꯝꯃꯝꯅꯤꯀꯣ ꯑꯗꯣ ꯈꯦꯆꯤꯗꯣ ꯈꯔ ꯌꯥꯝ ꯍꯥꯞꯄꯣꯀꯣ ꯑꯗꯨꯒ ꯍꯣꯔꯦꯟ ꯀꯣꯜ ꯇꯧꯔꯣ ꯀꯥꯎꯅꯤ. ꯍꯣꯏ. ꯑꯗꯣ ꯑꯃꯗꯣ ꯀꯃꯥꯏꯅ ꯇꯧꯔꯤꯒꯦ? ꯅꯨꯡꯉꯥꯏꯔꯤꯕ ꯖꯥꯠꯂꯣ? ꯀꯨꯏꯔꯦꯗ ꯑꯩꯁꯨ ꯄꯥꯎ ꯐꯥꯎꯅꯗꯕ. ꯑꯣ ꯐꯔꯦ ꯆꯠꯂꯣ ꯑꯗꯨꯗꯤ ꯑꯩ ꯍꯣꯔꯦꯟ ꯀꯧꯔꯒꯦꯀꯣ. ꯍꯣꯏ. ꯂꯩꯌꯦ. ꯄꯥꯝꯕꯣꯟ ꯍꯥꯏꯕ ꯅꯠꯇꯦ, ꯄꯥꯝꯕꯣꯟ ꯍꯥꯏꯕ ꯄꯥꯝꯕꯣꯟ. ꯃꯌꯣꯐꯤ ꯑꯩꯒꯥꯝꯆꯥꯗꯣ ꯑꯗꯨꯅ ꯅꯪꯒꯤ ꯃꯤꯡꯁꯨ ꯍꯪꯉꯦ ꯑꯗꯨꯒ IG IDꯁꯨ ꯍꯪꯉꯛꯏꯕ. ꯅꯪ ꯍꯥꯏꯔꯝꯃꯕꯣ? ꯀꯩꯒꯤꯔꯥ ꯃꯥꯅ ꯑꯩꯕꯨ ꯁꯦꯟꯅꯕ ꯃꯥꯟꯕ ꯃꯑꯣꯡ ꯇꯧꯕꯁꯦ? ꯑꯁ ꯁꯔꯖꯨ ꯀꯩꯒꯤ ꯅꯪꯅ ꯍꯥꯏꯔꯝꯕ꯭ꯔꯅꯦ? ꯑꯩꯅ ꯊꯃꯣꯏ ꯀꯥꯏꯔꯤꯁꯤꯗꯤ ꯅꯣꯏꯅ ꯈꯪꯗ꯭ꯔꯦꯕ. ꯅꯨꯄꯤꯁꯦ ꯋꯥꯈꯜ ꯑꯃ ꯈꯜꯂꯛꯏꯗ ꯁꯨꯝ. ꯋꯥꯈꯜꯒ ꯐꯕꯤꯔꯅꯨ. ꯑꯁ ꯑꯩꯒꯤ IGꯗꯣ ꯄ꯭ꯔꯣꯐꯥꯏꯜ ꯂꯣꯛꯁꯨ ꯇꯧꯕꯤꯗꯝꯅꯦ. ꯑꯁ ꯀꯥꯏ ꯃꯥꯅ ꯌꯦꯡꯕꯤꯈ꯭ꯔꯗꯤ. ꯃꯤꯠ ꯍꯥꯏꯐꯦꯠ ꯈꯨꯕꯤ ꯁꯛꯇꯝ ꯆꯤꯝꯕꯥꯜ ꯍꯥꯏꯐꯦꯠ ꯄꯤꯛꯄꯤꯗꯨꯗ ꯉꯥꯎꯈ꯭ꯔꯦ ꯌꯥꯝ ꯆꯥꯅ. ꯑꯁ ꯋꯥꯊꯤ ꯉꯥꯡꯅꯣ. ꯂꯥꯎ ꯆꯠꯄꯤꯁꯦ. ꯃꯌꯥꯐꯤ 06. ꯑꯁ ꯐꯪꯗꯦ. ꯐꯪꯉꯦ. ꯐꯖꯩ ꯇꯁꯦꯡꯅ ꯂꯦꯝꯕꯅ ꯊꯥꯗꯣꯏꯗ ꯉꯥꯎꯈꯤꯕꯒꯨꯝ ꯑꯩꯁꯨ ꯅꯪꯒꯤ ꯅꯨꯡꯁꯤꯕꯗ ꯉꯥꯎꯔꯨꯔꯦ. ꯍꯜꯂꯣ. ꯀꯔꯤ ꯑꯃꯨꯛ ꯊꯦꯡꯅꯔꯨꯔꯦ? ꯐꯣꯂꯣ ꯕꯇꯔꯐ꯭ꯂꯥꯏꯗꯣ. ꯑꯩꯒꯤ ꯍꯥꯔꯠ ꯕꯤꯠꯁꯦ 143 ꯌꯧꯔꯦ ꯃꯇꯥꯎ. ꯑꯗꯨꯗꯤ ꯄꯣꯇꯥꯁꯤꯌꯝ ꯑꯃ ꯆꯥꯗꯗꯤ ꯌꯥꯔꯣꯏ. ꯅꯪꯒꯤꯗꯣ ꯂꯕꯨꯁ ꯍꯥꯏꯕ ꯂꯩꯅꯥꯗꯨꯅꯤ.
Wow, so many literature. Very English na. Video control ke. Kanadano ayo kurak pairisi. Nifa, bakok te mo hok jara. Noi ko to sizinadredi sengni yadrabane. Tompok. Potassium ki simbon takpodo. Thadoi dali mana. Adoi form lakto. Anta panjel. Wari di ba. Noi chemistry je. Hai gyan tadre. Tame, good night. Okay, tung bro. Oi, tume. Nifa, thammage. Nang shutum mo. Ai shutum na batawrage. Good night. Okay, bye. Tumage. Hoi, thame. Kanara? Kanano phone laiduna? Paikhalo. Loudspeaker tharo. Hello? Hello. Ai kang bro. Exam cha oikrabra? Kaino. Ai gam cha ko di. Kana haino. Sarju hoinasu nangbo exam cha kaubududi. Oh, ai do pambo ne. Adugine moina ai gam cha ko ri do. Mingbudi tombo ko we. Mi desu pamon haiba ama leibra? Laye. Pamol haiba nate. Pamol haiba pamon. As khangbideda. Kaigira nangna text tawbudo? Nangi khanaba leibra. Haibadi BF ka leibra. Sum khangning tawbuni da. As BFT ahom layene. Kari ahum kana no. Khoi khunda ningtharla kaubi amasu layene. Aduga thoibisu As amana akoi sari duga. nangju BF haije kaino khangjarabo. As kai khangoi best friend hai babu kai khangoi drane. Hoi. Ai heng ta age ko. Hoi ado thamage. Ai koi babuna ko. Hoi. Thamo. Hello? Ningtharla? Hoi, tholage. As aibu kamai tawdino ba. Ayu shida. Ingra kanjida. As berani he. As pelabani he. As noiroi da. Jo me chai thara toke. As incre. As amaga sokta yare. Ega. Oh Ega. Joy. Yare. Nang no video tawra ba. Lao. Chummi ne. Ngasi kang ni ne. As mandra baja. Ado, ngasi di
ꯐꯌꯦꯡꯂꯣꯝꯗ ꯆꯠꯊꯧꯁꯤ ꯀꯩꯗꯧꯕꯅꯣ ꯍꯥꯏꯁꯦ ꯈꯦꯆꯤ ꯊꯤꯟꯕꯅꯤꯅꯦꯍꯦ ꯍꯌꯦꯡꯗꯤ ꯀꯥꯡꯅꯤ ꯀꯥꯡꯒꯤ ꯆꯃꯨ ꯄꯥꯏꯅꯤꯡꯗ꯭ꯔꯣꯅ ꯀꯔꯤꯔꯥ ꯆꯥꯃꯨꯔ ꯍꯥꯏꯕꯗꯤ ꯑꯁ ꯈꯪꯗꯦꯗ ꯁꯔꯖꯨꯒ ꯊꯣꯏꯕꯤꯒ ꯅꯣꯏꯍꯨꯝ ꯑꯩꯈꯣꯏꯗ ꯂꯥꯛꯎꯀꯣ ꯑꯗꯨꯗꯤ ꯍꯌꯦꯡꯗꯤ ꯌꯨꯝꯗ ꯆꯠꯄꯤꯒꯅꯤꯌꯦ ꯑꯗꯨ ꯑꯣꯏꯔꯒꯅ ꯈꯦꯆꯤ ꯊꯤꯜꯂꯛꯎꯔꯣ ꯆꯥꯛ ꯌꯦꯜꯂꯣ ꯑꯣꯏꯕꯤꯗꯨꯔꯥ ꯈꯦꯆꯤ ꯍꯥꯏꯕꯗꯤ ꯃꯥꯅꯦ ꯊꯤꯜꯂꯛꯀꯦ ꯆꯥꯅꯤꯡꯗ꯭ꯔꯣ ꯄꯨꯡ ꯀꯌꯥꯗ ꯑꯣꯏꯈ꯭ꯔꯕꯅꯣ ꯈꯪꯗꯦꯅꯦꯁꯦ ꯌꯥꯔꯁꯦ ꯍꯌꯦꯡꯗꯣ ꯄꯨꯡ 8 ꯑꯗꯥꯏꯗ ꯂꯥꯛꯀꯦ ꯑꯁ ꯊꯦꯡꯃꯟꯈ꯭ꯔꯦ ꯑꯗꯨꯗꯤ ꯑꯁ ꯌꯥꯔꯁꯦ ꯉꯟꯅ ꯊꯤꯜꯂꯛꯑꯒꯦ ꯍꯣꯔꯦꯟꯅꯦ ꯌꯨꯝꯒꯤ ꯅꯝꯕꯔꯗꯣ ꯄꯥꯎ ꯐꯥꯎꯅꯅꯕ ꯑꯩꯉꯣꯟꯗ ꯊꯥꯖꯜꯂꯛꯑꯣ ꯑꯩꯁꯨ ꯂꯥꯏꯒꯤ ꯁꯦꯕꯥ ꯇꯧꯔꯨꯈꯤꯒꯦ ꯊꯝꯃꯒꯦꯀꯣ ꯍꯜꯂꯣ ꯁꯤ ꯒꯦꯠ ꯕ꯭ꯂꯨꯅ ꯄꯥꯔꯝꯕꯁꯤ ꯅꯠꯇꯕ꯭ꯔꯣ ꯑꯩ ꯒꯦꯠꯇ ꯂꯩꯔꯦ ꯑꯗꯨꯗꯤ ꯊꯣꯛꯂꯛꯑꯣꯀꯣ ꯊꯝꯃꯒꯦꯀꯣ ꯁꯦꯅꯨꯄꯥ ꯂꯦꯝꯕꯅ ꯊꯥꯗꯣꯏꯗ ꯈꯦꯆꯤ ꯊꯤꯜꯂꯦꯗꯤ ꯌꯥꯎꯈꯤꯗꯕꯅꯤꯀꯣ ꯑꯩꯅ ꯇꯥꯕ ꯑꯦꯄꯤꯁꯣꯗꯇ ꯌꯥꯎꯗ꯭ꯔꯤ ꯑꯩꯒꯥꯝꯆꯥ ꯋꯥꯕ꯭ꯔꯥ ꯈꯔ ꯋꯥꯏ ꯂꯝꯕꯤ ꯁꯥꯡꯅ ꯊꯧꯔꯛꯄꯒꯤ ꯁꯦ ꯆꯥꯛ ꯌꯦꯜꯂꯣ ꯑꯣꯏꯕꯤꯗꯨꯔꯥ ꯍꯥꯎꯕ꯭ꯔꯥ ꯌꯦꯡꯒꯦꯀꯣ ꯆꯠꯂꯣ ꯑꯩꯁꯨ ꯆꯪꯈ꯭ꯔꯒꯦ ꯍꯣꯏ ꯈꯔ ꯎꯅꯔꯗꯤ ꯌꯥꯔꯦꯗ ꯊꯣꯛꯇꯦꯗ ꯍꯥꯏꯐꯦꯠꯇꯪ ꯌꯦꯡꯉꯛꯑꯗꯤꯕꯀꯣ ꯈꯪꯒꯗꯕꯅꯤ ꯇꯧ ꯅꯪ ꯇꯧꯔꯤꯗꯣ ꯑꯣꯏꯔꯣꯏꯗ ꯑꯁ ꯑꯣꯏꯅꯤꯍꯦ ꯑꯩꯅ ꯃꯤꯁꯤꯇꯪ ꯇꯛ ꯂꯥꯎ ꯈꯦꯆꯪꯈꯤꯕꯗ ꯑꯗꯨꯝ ꯀꯦꯜꯂꯛꯑꯗꯝꯅꯤ ꯁꯛꯅ ꯈꯔ ꯐꯖꯔꯗꯤ ꯐꯩ ꯁꯛꯅ ꯆꯥꯟꯅꯗꯕ ꯍꯥꯞꯄꯦꯟ ꯍꯦꯛ ꯃꯥꯟꯒꯦ ꯌꯥꯔꯦ ꯅꯪ ꯑꯃ ꯁꯝꯗꯨꯒꯕꯀꯣ ꯅꯦꯔꯣꯀꯥ ꯑꯦꯐꯁꯤꯒꯤ ꯈꯣꯡꯕꯤꯅ ꯀꯥꯎꯒꯗꯕ ꯕꯣꯟꯗꯣ ꯍꯦꯛ ꯃꯥꯟꯒꯦ ꯌꯥꯔꯦ ꯇꯥꯅꯤꯡꯗꯦꯍꯦ ꯉꯁꯥꯏꯅ ꯂꯥꯏꯔꯤꯛ ꯄꯥꯔꯗꯤ ꯐꯅꯌꯥꯝ ꯐꯥꯔꯅꯤ ꯊꯋꯥꯏ ꯌꯥꯝ ꯌꯥꯎꯖꯕꯩ ꯃꯑꯣꯡꯅꯤꯅꯦ ꯏꯄꯥ ꯃꯍꯐꯤꯜ ꯂꯥꯛꯑꯦꯍꯦ ꯀꯗꯥꯏ ꯐꯖꯂꯥ ꯁꯣꯏꯔꯦ ꯃꯌꯣꯐꯤ ꯀꯩ ꯍꯥꯏꯒꯦ ꯀꯥꯏ ꯆꯠꯂꯨꯏꯅꯣ ꯌꯨꯝꯗ ꯑꯗꯣ ꯅꯪꯗꯤ ꯀꯥꯏ ꯆꯠꯄꯤꯒꯦꯔꯥ ꯑꯩꯁꯨ ꯁ꯭ꯋꯥꯏꯗ ꯁꯨꯝ ꯂꯥꯛꯄꯅꯤꯗ ꯌꯦꯡꯅꯤꯡꯕ ꯑꯃ ꯂꯩꯕ ꯑꯣ ꯑꯗꯣ ꯏꯆꯟ ꯑꯩ ꯋꯥ ꯑꯃ ꯍꯥꯏꯒꯦ ꯀꯩ ꯋꯥꯅꯣ ꯑꯗꯨꯝ ꯍꯥꯏꯌꯣꯅꯦ ꯀꯩꯅꯣꯅꯦ ꯀꯩꯅꯣ ꯑꯩ ꯍꯥꯏꯒꯦ ꯇꯧꯔꯝꯕꯗꯨꯕꯨ ꯈꯤꯇꯪꯒ ꯀꯦꯕꯁꯤꯗꯤ ꯈꯤꯇꯪ ꯑꯗꯨꯝ ꯐꯖꯩꯅꯦ ꯀꯃꯥꯏꯅ ꯇꯧꯔꯤꯅꯣ ꯇꯧꯔꯤꯁꯦ ꯃꯌꯣꯐꯤ ꯂꯥꯛꯑꯣ ꯑꯗꯣ ꯍꯥꯏꯗ꯭ꯔꯕꯅꯤꯅ ꯆꯪꯉꯒꯦꯀꯣ ꯑꯣꯏ ꯁꯖꯨ ꯑꯩ ꯋꯥ ꯑꯃ ꯍꯥꯏꯗꯧ ꯂꯩꯕꯅꯤꯀꯣ ꯅꯪ IG IDꯗꯣ ꯍꯥꯏꯔꯣ ꯅꯠꯇ꯭ꯔꯒꯅ ꯑꯩꯒꯤ ꯍꯥꯏꯔꯝꯒꯦ ꯄꯔꯤꯡꯊꯧ 7561 DM ꯇꯧꯔꯣ ꯑꯩ ꯉꯥꯏꯔꯝꯒꯦ ꯆꯠꯂꯒꯦ ꯕꯥꯏ ꯕꯥꯏ ꯍꯣꯏ ꯌꯥꯔꯦꯍꯦ ꯆꯠꯁꯤ ꯂꯥꯎ ꯑꯃꯨꯛꯇꯪꯒ ꯌꯦꯡꯉꯝꯃꯗꯤ ꯍꯜꯂꯣ ꯁꯔꯖꯨ ꯅꯪ ꯑꯣꯏꯔꯦ ꯑꯗꯣ ꯍꯌꯦꯡꯗꯤ ꯀꯥꯡꯂꯦꯟꯅꯤ ꯈꯦꯆꯤ ꯆꯥꯕ ꯂꯥꯛꯎꯗꯅ ꯍꯣꯏ ꯒꯥꯝꯆꯥ ꯃꯌꯣꯐꯤꯒ ꯊꯣꯏꯕꯤꯒꯁꯨ ꯄꯣꯔꯛꯀꯦ ꯍꯣꯏ ꯑꯗꯨꯗꯤ ꯁꯣꯏꯗꯕꯤ ꯂꯥꯛꯑꯣꯀꯣ ꯍꯣꯏ ꯊꯝꯃꯦ
Amagi saktamse uraga ngasidi amana ibu khut samduna Christmas ki matamda punna amaga chatpado ningsingi. Aina ngasi fauba amana setlamba amagi kabulsingse amani khallaga ai nakta loina duna laibane ama. I miss you, Mama. ꯑꯩꯗꯤ ꯉꯁꯥꯏꯉꯩ ꯂꯥꯏꯔꯤꯛ ꯄꯥꯔꯤꯕꯣꯏ ꯅꯤꯡꯉꯨꯔꯦ ꯑꯗꯨꯒ ꯅꯪꯗꯤ ꯐꯅꯦꯛ ꯅꯥꯜꯂꯒ ꯀꯞꯄꯤ ꯁꯥꯟꯅꯩ ꯖꯥꯠ ꯑꯣꯏꯔꯦ ꯌꯥꯔꯦ ꯂꯥꯏꯔꯤꯛ ꯄꯥꯔꯁꯤ As auto da chattoisidi talle he. ꯑꯩꯁꯨ ꯉꯥꯏꯕ ꯌꯥꯝ ꯇꯜꯂꯦ ꯍꯥꯏꯕ ꯑꯣꯇꯣꯗꯣ Asaida ngairase. Phone lae. ꯍꯜꯂꯣ ꯑꯣ ꯇꯥꯕ꯭ꯔꯣ ꯏꯃꯥꯟꯅꯕ ꯑꯅꯤꯗꯣ ꯊꯥꯈ꯭ꯔꯕꯅꯦ ꯌꯧꯔꯅꯤ Oh, adudi ay machin na ngairamageko. ꯍꯣꯏ ꯍꯣꯏ ꯑꯩ ꯃꯣꯏꯅꯤꯗ ꯍꯥꯏꯈ꯭ꯔꯒꯦ Hoy hoy, thame thame. Auto tongaro ibima. ꯑꯩꯁꯨ ꯇꯣꯡꯕ ꯌꯥꯝ ꯇꯟꯕꯅꯦꯕ ꯊꯃꯣꯏꯁꯦ ꯀꯩꯅꯣꯝ ꯇꯧꯋꯦ ꯊꯧꯔꯒ ꯌꯥꯔꯕ ꯍꯣꯏꯒ ꯆꯪꯉꯣ ꯑꯩꯈꯣꯏ ꯌꯨꯝꯅꯤꯅꯦ ꯍꯦꯛꯇ ꯐꯝꯖꯜꯂꯨꯅꯦ ꯐꯝꯃꯣ ꯑꯩ ꯆꯥ ꯀꯩꯀꯥ ꯂꯣꯜꯂꯛꯀꯦ ꯅꯣꯏ ꯌꯧꯔꯛꯑꯦꯗꯅ ꯑꯩ ꯀꯥꯡ ꯆꯤꯡꯕ ꯉꯥꯛꯇ ꯌꯥꯎꯔꯛꯈꯤꯒꯦ ꯉꯥꯛꯇ ꯉꯥꯏꯔꯝꯃꯨꯀꯣ ꯇꯧꯔꯤꯁꯤꯡꯁꯦ ꯁꯛꯁꯤꯡꯁꯤꯒ ꯁꯦ ꯆꯥꯁꯦ ꯊꯛꯆꯜꯂꯣ ꯑꯃꯗꯨꯅ ꯆꯠꯈꯤꯗꯣ ꯌꯥꯝ ꯋꯥꯠꯂꯤ ꯃꯣꯏꯒꯤ ꯀꯥꯡꯗꯣ ꯁ꯭ꯇꯗꯤ ꯇꯨꯔꯅꯤ ꯆꯠꯈꯤꯗꯣ ꯑꯩꯗꯤ ꯊꯛꯑꯔꯣꯏ ꯑꯩ ꯑꯝꯇ ꯊꯣꯛꯈꯤꯒꯦ ꯀꯥꯡꯁꯤꯅ ꯉꯥꯏꯔꯦ ꯍꯣꯏ ꯏꯇꯥꯎ ꯋꯥꯁꯔꯨꯝ ꯀꯥꯏ ꯂꯩꯒꯦ ꯁꯤꯗꯩ ꯁꯨꯝ ꯆꯠꯂꯣ ꯑꯗꯨꯒ ꯁꯣꯝ ꯅꯥꯀꯟ ꯆꯪꯕꯤꯔꯣ Hello, Abba. Abba, aina chatlise imanabi mayam gane. Krisu tawroy.
ꯀꯟꯅ ꯋꯥꯔꯤ ꯁꯥꯌꯥꯅꯁꯤꯅ ꯊꯨꯅ ꯍꯜꯂꯛꯀꯅꯤꯌꯦ ꯀꯩ ꯍꯥꯏꯒꯗꯕꯅꯣ ꯏꯆꯥꯅꯨꯄꯤ ꯅꯨꯡꯗꯥꯡꯗ ꯑꯗꯨꯝꯅ ꯆꯠꯀꯅꯨꯀꯣ ꯃꯇꯨꯡꯗꯗꯤ ꯍꯣꯏ ꯍꯣꯁꯇꯦꯜ ꯃꯅꯥꯛꯇꯅꯦ ꯐꯦꯁꯇꯤꯚꯦꯜ ꯑꯃ ꯌꯥꯎꯕ ꯆꯠꯄꯅꯦ ꯀꯔꯤꯁꯨ ꯇꯧꯔꯣꯏ ꯊꯨꯅ ꯍꯜꯂꯛꯀꯦ ꯊꯝꯃꯦ ꯀ꯭ꯔꯤꯅꯣ ꯅꯪ ꯑꯗ ꯂꯦꯞꯄꯒ ꯑꯩꯕꯨ ꯈꯪꯍꯟꯕꯗꯤ ꯑꯩꯅ ꯈꯪꯍꯟꯕ ꯅꯠꯇꯤꯌꯦ ꯑꯩꯁꯨ ꯈꯪꯉꯤꯅꯦ ꯀꯩꯒꯤꯔꯥ ꯅꯣꯏ ꯐꯦꯁꯇꯤꯚꯦꯜꯁꯦ ꯑꯁꯨꯛ ꯌꯥꯝ ꯇꯦꯟꯕꯗꯣ ꯂꯣꯏꯗ꯭ꯔꯤꯌꯦ ꯃꯌꯥꯝꯒ ꯄꯨꯜꯂꯒ ꯈꯦꯆꯤꯒ ꯆꯥꯃꯤꯟꯅꯒꯤꯗꯧ ꯋꯥꯠꯂꯤꯌꯦ ꯑꯩꯈꯣꯏ ꯐꯦꯁꯇꯤꯚꯦꯜꯗꯗꯤꯀꯣ ꯅꯨꯡꯗꯥꯡꯁꯦ ꯈꯪꯅ ꯆꯥꯟꯅꯕ ꯃꯌꯥꯝ ꯂꯥꯛꯄꯅꯦ ꯑꯗꯨꯒ ꯄꯨꯟꯅ ꯏꯁꯩ ꯁꯛꯇꯅ ꯂꯩꯁꯥꯅ ꯂꯩꯁꯥ ꯄꯥꯈꯪꯅ ꯄꯥꯈꯪ ꯃꯌꯥꯝ ꯄꯨꯜꯂꯒ ꯃꯥꯒꯤ ꯍꯩꯖꯕ ꯏꯁꯩ ꯁꯛꯇꯨꯅ ꯃꯌꯥꯝ ꯄꯨꯟꯅ ꯑꯦꯟꯖꯣy ꯇꯧꯕꯅꯦ ꯑꯗꯣ ꯅꯣꯏꯒꯤ ꯐꯦꯁꯇꯤꯚꯦꯜꯁꯦ ꯌꯥꯝ ꯅꯨꯡꯉꯥꯏ ꯑꯗꯣ ꯃꯊꯪꯁꯨ ꯑꯩꯕꯨ ꯌꯥꯎꯍꯜꯂꯣꯀꯣ ꯑꯩꯕꯨ ꯀꯧꯔꯛꯑꯣ ꯃꯩꯇꯩ ꯐꯤꯖꯣꯜ ꯁꯦꯠꯂꯒ ꯑꯩꯁꯨ ꯌꯥꯎꯒꯦꯀꯣ ꯍꯣꯏ ꯀꯧꯔꯛꯀꯦ ꯃꯥꯌꯣꯐꯤ ꯑꯩ ꯅꯪꯕꯨ ꯊꯃꯣꯏ ꯁꯦꯡꯅ ꯅꯨꯡꯁꯤ ꯐꯖꯕ ꯑꯔꯦꯝꯕ ꯋꯥꯔꯤ ꯑꯣꯏꯗꯦ ꯏꯇꯥꯎ ꯑꯗꯨꯒꯤꯅꯦ ꯑꯩꯅ ꯍꯥꯏꯗ꯭ꯔꯤꯁꯦ ꯑꯗꯣ ꯑꯩꯉꯣꯟꯗ ꯍꯥꯏꯕꯗꯤ ꯌꯥꯏꯗꯅ ꯂꯥꯞꯊꯣꯛꯈ꯭ꯔꯣ ꯅꯣꯏ ꯄꯨꯝꯕ ꯑꯩꯉꯣꯟꯗꯒꯤ ꯂꯥꯞꯊꯣꯛꯈ꯭ꯔꯣ ꯑꯗꯨꯒ ꯑꯩꯉꯣꯟꯗ ꯏꯔꯥꯟ ꯄꯤꯔꯝꯃꯒ ꯅꯪꯁꯨ ꯃꯥꯁꯨ ꯑꯩꯉꯣꯟꯗꯒꯤ ꯂꯥꯞꯊꯣꯛꯈꯤꯕꯗꯤ ꯌꯥꯔꯣꯏ ꯂꯝꯕꯤ ꯀꯛꯅꯤꯡꯗ꯭ꯔꯗꯤꯅꯦ ꯈꯣꯡꯐꯝꯗꯣ ꯍꯣꯟꯗꯣꯛꯈꯣ ꯊꯥꯗꯣꯛꯑꯣ ꯃꯣꯠꯀꯅꯤ